Channel asina mayambu amukka suhana taramna okchari. Channel asibu nungsibirabadi wari khak taraga thokpiki. Adom madongi mamal yamlabu kubi sing aduna subscribe amadi notification bell icon adada git launa amuktang nambira. Thaina mamangai ngallingi matam mamata khul mithung sangamagi manakta changkhiba nupi angang ahal laman amatta khaktana thiba khangdabagi thawong ama toina thoklam jingnaba leiduna khunja miyamna hek thirubasu sakhi sabon oibiyaba polam amatta phangdabana wa kanna dingangnarabde adumakpo nimphung imung manungi mi makhaidi asumna hainaram. Hai, nupi, nangne, kunjinda leiriba, mithung changa sigi manakta changba yadeko. Nangda natte, isa singsu hayo. Makhoi nupana atopa khatna haidubu kaidongnaba yaurgene. Nangbu mina ningphung ngangnariba sibu karimta taadabra haiwani. Taadeda, kari hainarino? Masi nupi sidiba, tagan khidraba oin hek tauradana. Taadre hairadi kok hairukpa kaidauge. Masidiba, one, asigi mithung changa sigi manakta hek changkhiba nupi angang ahal lamanse hekta thiba khangdiyedana mayamna hainarine. Aduna nang sungai, angang sing sungai changanu haise. Aidi kaidaubagi asigi manakta changdauriba? O phareni changdradi. Adu angang singda suhayo. Hoise, haige. Ado mi mangkhiba singnaradi kok changsilaga thiba yadro asungangna dosaro. Hai, thirabanine phangdabaginine. Kaino haisibo sakhi sabon oiba yaba amata phawbe hek phangdabro? Phangde sakhi sabon oiba yaba amata phawbe hek phangde. Adu natradi kaikumba ama hek phangbaga khulgi ningthauda wakala sidana hainarabanine. Khungi ningthauda wakalaga karibu kana dauriba mithung sang hanglidudi khungi ningthaugi masen nupaduba adum kan khanakhraga dabuduba. Hoine adusu summine asuk kuine thokliba sibo thiba khangdaba mayam siga hairurabadi khulgi ningthongna khut thingjanba yarabanine. Adune khangre lebakse angam mathau sanga sawbana leiba haidu tare. Ibema adu ada lairi angang singda makhoida changhanganu haisidane masida leire koidi. Hoise, aisu haige. Ado moidi angangnina ngamok amada hekta thatpa thingba yaridoribanido. Ngamok ngarang ka to watana thamni chatnuda hayo. Hoise, ado thabakpu chapiroidro? Chattoribani. O ta sana zawba. Hai, kanano ne? Aine, Thanil ne. Kaidoragene Thanil. Mapalda mukta thokpiro o. Wa mata haige tawbane. Oh, hoi. Kaidoba yauragene. Thanil libo nangna laktana kauridubo. Tata. Asomda angang nupi masa amaga laisabi masa amaga thiba khangdredana kanna thina horine. Karino ni haisibo. Kamdongnani haige. Ai sumunadi khangaltrida. Nupa unaba thokpani haibro kaino nupi angang singna ningphuni phungang hawe. Adubu maramdu tangdangbadi amata khangdri. Lao. Adudi leipungda khananaba tawrasi. Makhoi ba amutang ai bikhoba. Kaidawrage muk nangna. Asidam ta changsanbirao. Kaidawre haibano. Mayam tinbada wado atatai oina haibinuko. Ise adugi oire yarise. Nupa moigi hangnabi wase hekta kanthok pise taweba. Asigumba sida atatai oina songthokluraga mihu za hauduise aikhoidani haisi khandeba. Hai khomba hauji nupi masa aduga leisabi aduga
ꯑꯩꯈꯣꯏꯒꯤ ꯑꯔꯣꯠꯄ ꯊꯝꯕꯗꯨꯗ ꯌꯥꯝ ꯊꯨꯅ ꯂꯣꯠꯁꯤꯟꯈ꯭ꯔꯣ. 이제 시다 좀 탐바. ꯍꯦ, ꯌꯥꯔꯣꯏ. ꯑꯁꯣꯝꯗ ꯃꯤ ꯃꯥꯡꯈ꯭ꯔꯦ ꯍꯥꯏꯅ ꯄꯥꯎ ꯁꯟꯗꯣꯛꯅꯔꯦ ꯍꯥꯏꯗꯨ ꯇꯥꯗ꯭ꯔꯣ? ꯉꯥꯏꯍꯥꯛ ꯂꯩꯔꯕꯗꯤ ꯁꯣꯏꯗꯅ ꯃꯤ ꯊꯣꯝꯖꯤꯟꯅꯔꯛꯂꯗꯕꯅꯤ. ꯆꯠꯂꯣ, ꯌꯥꯝ ꯊꯨꯅ ꯑꯩꯅ ꯍꯥꯏꯁꯤ ꯇꯧ. ꯍꯣꯏ 이제. ꯃꯣꯏꯁꯤꯅꯅꯦ ꯊꯕꯛꯁꯤ ꯂꯩꯊꯣꯛꯅꯕꯗ ꯍꯣꯠꯅꯕ. ꯁꯣꯝꯗꯅ ꯈꯨꯟꯖꯥ ꯃꯌꯥꯝꯁꯤꯅ ꯑꯩꯈꯣꯏꯅ ꯇꯧꯔꯤꯕ ꯀꯔꯕꯥꯔꯁꯤꯗ ꯐꯥꯅꯕ ꯍꯣꯠꯅꯔꯤꯁꯦ ꯀꯔꯤꯝꯇ ꯈꯪꯗꯦꯕ. ꯉꯥꯏꯍꯥꯛꯀꯤ ꯇꯨꯡꯗ ꯃꯤꯊꯨꯡꯁꯪ ꯑꯗꯨꯒꯤ ꯊꯣꯡꯖꯥꯎ ꯂꯣꯜꯂꯤꯕ ꯑꯗꯨ ꯀꯟꯅ ꯊꯤꯜꯂꯛꯂꯝꯃꯤ. ꯍꯣ, ꯀꯅꯥꯅꯣ? ꯉꯁꯤꯗꯤ ꯁꯪꯁꯦ ꯊꯣꯡ ꯂꯣꯜꯂꯦ, ꯍꯥꯡꯂꯔꯣꯏ. ꯉꯁꯤꯗꯤ ꯑꯆꯧꯕ ꯃꯤ ꯑꯃ ꯂꯥꯛꯇꯅ ꯊꯣꯡ ꯂꯣꯜꯂꯅꯤꯌꯦ. ꯍꯣꯏ, ꯃꯤ ꯂꯥꯛꯄ ꯂꯥꯛꯇꯕ ꯊꯣꯡꯁꯦ ꯊꯨꯅ ꯑꯃꯨꯛꯇ ꯍꯥꯡꯉꯣ. ꯃꯤꯅ ꯊꯣꯡ ꯍꯥꯡꯕ ꯌꯥꯗ꯭ꯔꯦ ꯍꯥꯏꯁꯤ ꯇꯥꯗ꯭ꯔꯕ꯭ꯔꯣ? ꯉꯁꯤꯒꯤ ꯑꯣꯏꯅꯗꯤ ꯍꯥꯡꯂꯔꯣꯏ. ꯊꯣꯡꯁꯦ ꯍꯥꯡꯉꯨ ꯌꯥꯗ꯭ꯔꯗꯤ ꯊꯨꯒꯥꯏꯔꯒꯦ. ꯀꯔꯤ ꯑꯃꯨꯛ ꯇꯧꯔꯕ ꯖꯥꯠꯅꯣꯅꯦ? ꯍꯣ, ꯉꯥꯏꯍꯥꯛꯇ ꯉꯥꯏꯕꯤꯌꯨ. ꯍꯥꯡꯂꯒꯦ. ꯑꯁꯤ ꯍꯥꯏꯅ ꯊꯣꯡ ꯑꯗꯨ ꯍꯦꯛ ꯍꯥꯡꯕꯒ ꯃꯤꯌꯥꯝ ꯑꯗꯨ ꯊꯣꯝꯖꯤꯜꯂꯛꯀꯦ ꯇꯧꯕ ꯑꯗꯨꯗ ꯏꯈꯪ ꯈꯪꯅ. ꯀꯩꯅꯣ ꯃꯌꯥꯝꯅ ꯇꯧꯕꯤꯔꯤꯕꯁꯤꯕꯣ? ꯀꯔꯤ ꯑꯃꯨꯛ ꯇꯧꯅꯕ ꯌꯥꯎꯔꯒꯦ? ꯍꯩꯇꯧ ꯉꯝꯕꯤ, ꯃꯤ ꯌꯣꯟꯕꯤ, ꯈꯪꯁꯤꯟꯅꯗ ꯇꯧꯅꯨ. ꯉꯁꯥꯏꯗ ꯅꯈꯣꯏꯒꯤ ꯃꯤꯊꯨꯡꯁꯪ ꯃꯅꯥꯛꯇ ꯆꯪꯈꯤꯕ ꯅꯨꯄꯤ ꯃꯆꯥ ꯑꯃꯒ ꯂꯩꯁꯥꯕꯤ ꯑꯃꯒꯗꯣ ꯀꯗꯥꯏ ꯊꯝꯈ꯭ꯔꯦ? ꯍꯥꯏ, ꯌꯥꯝ ꯊꯨꯅ ꯄꯨꯊꯣꯔꯛꯎ. ꯀꯗꯥꯏ ꯊꯝꯈ꯭ꯔꯒꯦ ꯍꯥꯏꯋꯥꯅꯤ? ꯌꯥꯝ ꯊꯨꯅ ꯄꯨꯊꯣꯔꯛꯎꯅꯦ. ꯀꯩꯅꯣ ꯃꯌꯥꯝꯅ ꯍꯥꯏꯕꯤꯔꯤꯕꯗꯨꯕꯣ? ꯑꯩꯈꯣꯏꯗꯤ ꯆꯨꯝꯅꯗ ꯃꯤ ꯑꯔꯥꯞꯄꯗꯒꯤ ꯂꯥꯛꯄ ꯃꯤ ꯄꯣꯊꯥꯅꯕ ꯂꯩꯕ ꯁꯥꯖꯕ ꯁꯪ ꯑꯁꯤꯗꯕꯨ ꯀꯔꯝꯍꯥꯏꯅ ꯃꯤ ꯂꯥꯂꯣꯟꯗꯧꯔꯤꯒꯦ? ꯊꯥꯖꯗ꯭ꯔꯒ ꯃꯌꯥꯝ ꯆꯪꯗꯨꯅ ꯊꯤꯕꯤꯌꯨ, ꯂꯩꯕ꯭ꯔꯥ ꯍꯥꯏꯅ ꯌꯦꯡꯕꯤꯌꯨꯅꯦ. ꯌꯦꯡꯁꯤ, ꯃꯌꯥꯝ ꯌꯦꯡꯂꯒꯅꯦ ꯄꯨꯛꯅꯤꯡ ꯆꯝꯅꯤ. ꯌꯦꯡꯁꯤ. ꯑꯁꯤ ꯍꯥꯏꯅ ꯃꯌꯥꯝ ꯑꯗꯨ ꯃꯤꯊꯨꯡꯁꯪ ꯑꯗꯨꯒꯤ ꯃꯅꯨꯡ ꯃꯄꯥꯜ ꯑꯔꯨꯞ ꯑꯔꯥꯡ ꯀꯣꯏꯊꯤ ꯊꯤꯔꯝꯃꯤ. ꯃꯌꯥꯝꯅ ꯀꯣꯏꯊꯤ ꯊꯤꯕ ꯑꯗꯨ ꯎꯔꯒ ꯃꯤꯊꯨꯡꯁꯪ ꯄꯥꯟꯅꯕꯤ ꯑꯗꯨ ꯋꯥꯗꯤ ꯍꯥꯏꯗ ꯃꯆꯤꯟ ꯍꯥꯏꯐꯦꯠ ꯆꯤꯡꯂꯒ ꯋꯥꯈꯜꯗ ꯐꯪꯁꯨ ꯐꯪꯉꯣꯏꯗꯕꯗ ꯑꯩꯅ ꯍꯥꯟꯅ ꯊꯩꯗꯣꯛꯂꯒ ꯊꯝꯈ꯭ꯔꯁꯤꯕꯣ. ꯍꯥꯏ, ꯅꯣꯏ ꯑꯗꯣꯝꯗꯗꯤ ꯂꯩꯕ꯭ꯔꯣ? ꯁꯣꯝꯗꯗꯤ ꯀꯩꯝꯇ ꯂꯩꯇꯦꯅꯦ. ꯃꯣꯏꯒꯤꯁꯤ ꯍꯥꯟꯅ ꯊꯩꯗꯣꯛꯂꯒ ꯊꯝꯈ꯭ꯔꯕ ꯃꯥꯜꯂꯤꯅꯦ. ꯑꯁ꯭ꯋꯥꯏꯗꯗꯤ ꯀꯔꯤꯃꯠꯇ ꯂꯩꯇꯦꯅꯦ. ꯑꯩ ꯅꯨꯄꯤ ꯄꯥꯟꯅꯕꯤ, ꯑꯁꯤ ꯅꯠꯇꯕ ꯅꯣꯏꯒꯤ ꯑꯔꯣꯠꯄ ꯃꯐꯝꯒ ꯂꯩꯕ꯭ꯔꯥ? ꯍꯥ? ꯍꯥꯏꯔꯛꯂꯤꯕ ꯋꯥ ꯑꯗꯨꯗ ꯃꯤꯊꯨꯡꯁꯪ ꯄꯥꯟꯅꯕꯤꯗꯨ ꯃꯁꯥꯗ ꯈꯤꯇꯪꯗꯤ ꯈꯧꯇꯛ ꯆꯥꯔꯕꯅꯤ. ꯑꯗꯨꯕꯨ ꯐꯥꯊꯔꯒ ꯇꯞꯅ ꯀꯔꯤꯃꯠꯇ ꯈꯪꯖꯗꯕ ꯁꯥꯗꯨꯅ, ꯏꯕꯨꯡꯉꯣ ꯍꯣꯏ, ꯏꯅꯝꯃ, ꯏꯆꯦ ꯍꯣꯏ ꯃꯌꯥꯝ, ꯑꯁꯤ ꯅꯠꯇꯅ ꯑꯩꯈꯣꯏꯒꯤ ꯃꯄꯨ ꯏꯕꯨꯡꯉꯣꯅ ꯑꯩꯈꯣꯏꯗ ꯑꯁꯤ ꯅꯠꯇꯅ ꯑꯇꯣꯞꯄ ꯃꯐꯝ ꯑꯃꯠꯇ ꯁꯤꯟꯅꯕ ꯂꯩꯖꯗꯦ. ꯑꯗꯨꯅ ꯑꯩꯈꯣꯏꯗꯤ ꯀꯔꯤꯃꯠꯇ ꯈꯪꯖꯗꯦ. ꯍꯟꯗꯛꯁꯨ ꯄ꯭ꯔꯃꯥꯟ ꯑꯣꯏꯕ ꯌꯥꯕ, ꯁꯥꯈꯤ ꯁꯥꯕꯣꯟ ꯑꯣꯏꯕ ꯌꯥꯕ ꯄꯣꯠꯁꯛ ꯑꯃꯠꯇ ꯐꯪꯗꯕꯅꯤꯅ ꯑꯩꯈꯣꯏ ꯑꯗꯨꯝ ꯇꯨꯃꯤꯟꯅ ꯂꯩꯕ ꯇꯥꯔꯦ. ꯑꯁꯨꯝ ꯍꯥꯏꯅ ꯈꯨꯜꯁꯤꯗ ꯃꯐꯝ ꯃꯔꯥꯡ ꯈꯪꯗꯅ ꯃꯤ ꯃꯥꯡꯈ꯭ꯔꯒ ꯊꯤꯕ ꯈꯪꯗ꯭ꯔꯒ ꯇꯨꯃꯤꯟꯅ ꯑꯁꯨꯝ ꯂꯩꯁꯤꯜꯂꯗꯤ ꯀꯝꯗꯧꯁꯤ ꯍꯥꯏꯅꯣ? ꯀꯥꯏꯅ ꯊꯪꯗꯗꯤ ꯈꯨꯜꯁꯦ ꯃꯤ ꯑꯃꯠꯇ ꯂꯩꯅꯕ ꯉꯝꯗꯕ ꯇꯥꯔꯦ. ꯀꯔꯤꯅꯣ ꯑꯃꯗꯤ ꯈꯟꯅꯕ ꯁꯨꯝꯕꯅꯤ. ꯑꯁꯨꯝꯅ ꯁꯨꯝ ꯇꯨꯃꯤꯟꯅ ꯂꯩꯁꯤꯟꯕꯁꯤꯅꯗꯤ ꯃꯤ ꯊꯤꯕ ꯈꯪꯗꯅ ꯃꯥꯡꯈ꯭ꯔꯤ ꯃꯌꯥꯝꯁꯦ ꯐꯪꯗꯧꯕꯁꯨ ꯅꯠꯇꯦ. ꯑꯗꯨꯒ ꯃꯇꯨꯡꯗ ꯑꯁꯨꯝꯅ ꯊꯣꯛꯂꯣꯏ ꯍꯥꯏꯅꯤꯡꯉꯥꯏꯁꯨ ꯂꯩꯕ ꯅꯠꯇꯦ. ꯏꯆꯦ ꯍꯣꯏ, ꯏꯟꯗꯣꯟ ꯍꯣꯏ, ꯇꯥꯗ ꯍꯣꯏ, ꯃꯌꯥꯝꯒꯤ ꯈꯟꯅꯕꯗꯣ ꯑꯥꯗ ꯑꯣꯏꯅ ꯈꯟꯅꯕꯤꯔꯨꯔꯣꯗ. ꯑꯁꯤꯗꯤ ꯃꯌꯥꯝꯒꯤ ꯈꯟꯅꯐꯝ ꯅꯠꯆꯗꯦ ꯍꯥꯏꯖꯔꯤꯕ. ꯑꯩꯈꯣꯏꯒꯤ ꯁꯤꯗꯗꯤ ꯃꯔꯨ ꯑꯣꯏꯕ ꯑꯇꯤꯊꯤ ꯈꯔ ꯂꯩꯕꯅꯤꯅ ꯂꯥꯡꯕꯗꯣ. ꯏꯕꯦꯝꯃ, ꯅꯣꯏꯒꯤ ꯁꯤꯗ ꯁꯤꯡꯅꯕꯒꯤꯅꯤ ꯑꯩꯈꯣꯏꯅ ꯃꯁꯤ ꯂꯦꯡꯗꯕꯤ ꯂꯩꯔꯤꯕꯁꯤ. ꯅꯣꯏꯒꯤ ꯑꯁꯤꯒꯤ ꯁꯪꯁꯤꯒꯤ ꯃꯅꯥꯛ ꯍꯦꯛ ꯅꯛꯈꯤꯕ ꯃꯤꯁꯦ ꯑꯃꯠꯇ ꯍꯤꯡꯅ ꯎꯒꯦ ꯐꯪꯗꯕꯁꯤꯗ ꯑꯩꯈꯣꯏꯅꯦ ꯀꯔꯤꯅꯣ ꯈꯪꯗꯣꯛꯇꯕ ꯌꯥꯗꯦ ꯍꯥꯏꯗꯅ ꯂꯩꯔꯤꯕꯅꯤ. ꯏꯆꯦ ꯍꯣꯏ, ꯏꯟꯗꯣꯟ ꯍꯣꯏꯅ ꯌꯥꯝ ꯁꯤꯡꯅꯕꯤꯔꯒꯅ ꯁꯪꯁꯦ ꯄꯥꯟꯅꯅꯕ ꯃꯤꯑꯣꯏ ꯈꯔꯈꯛ ꯍꯦꯛ ꯊꯝꯕꯤꯔꯣ. ꯑꯗꯨꯒ ꯑꯇꯩꯗꯤ ꯂꯣꯏꯅ ꯆꯠꯄꯤꯈ꯭ꯔꯣ. ꯁꯨꯃꯥꯏꯅ ꯁꯨꯝ ꯂꯥꯡꯉꯗꯤ ꯑꯇꯤꯊꯤꯁꯤꯡꯁꯦ ꯂꯣꯏꯅ ꯆꯠꯈꯤꯒꯦ ꯍꯥꯏꯔꯛꯄ ꯇꯥꯔꯦ. 이베마 신 하리바시수 좀 아이코이 메암나 시다 숨 로이네 랑실라가 레이바 하이브세 야바나 때도 미수 카르바르 떠리바네 아티티싱이 잣크라가 아이코이네 실 코컷빵 암도보나 때 아두나 미오이 아니움각 레헬로라세 아숨나 레호가도 보마코이 아훔각 레호라가 아타이 로이나 통나 키라미 ꯃꯌꯥꯝ ꯑꯗꯨ ꯂꯣꯏꯅ ꯊꯣꯛꯈ꯭ꯔꯕꯗ ꯃꯤꯊꯨꯡꯁꯪ ꯄꯥꯟꯅꯕꯤꯗꯨ ꯑꯃꯨꯛ ꯃꯆꯤꯟ ꯍꯥꯏꯐꯦꯠ ꯆꯤꯡꯂꯒ ꯋꯥꯈꯜꯗ, ꯃꯣꯏꯅ ꯐꯅ ꯁꯪꯂꯁꯨ ꯐꯪꯗꯧꯕ ꯂꯩꯇ꯭ꯔꯕꯗ.
Tada, masigi, panabi sigi fiba masi, kaino mi tog togdra. ꯇꯨꯃꯤꯟꯅ ꯂꯩꯌꯨꯅꯦ. Sum magi mongsida haibanida. Tanja aduda khomba madi tauna khiba mayam adu amatta khangda. Angang nupi aduga laisabi aduga moigi arotpa mafam aduda thamluraga hanjilaklami. Iche na piba thabak tu loire aina. Kaidorgi iche namit nana nangak nana in na tawri dubo. Moi singsina kadaiba. Asini, aina ngasai na inggit tawrido. Khomba wadi haida loshin krage haina ingit tawraklami. Ingit adu khangluduna mithung sang panabiduna pisum khajik suklaga yadi haigum ingit tawrami. Makhoi hum adudi ani aduna tawnaribi ingit adu khangba nattabanina. Moina thokpa saba thakpa yabra haiduna ko yengli. Makhoi ahumgi thokpa dum leiba aduda mithung sang panabiduna noksinaduna. Tada humbu kari haba yaba. ꯌꯥꯔꯦ. ꯆꯥꯅꯤꯡꯂꯁꯨ ꯑꯩꯈꯣꯏꯅ ꯊꯣꯛꯄ ꯊꯤꯔꯒ ꯑꯗꯨꯝ ꯆꯥꯔꯒꯦ. Kari, migi sangsida changlaga moina kusi hekta tawge kaina. Tumi layo, moina thokpa dum lay hello. Hoi che. Hai, Nupi maza aduga, laisabi aduga bu phangabo. hangdeda mama. Adudi mayamdi kari hainarage. Kari bu hainani. Mithung sang adu chingnei hairabanina mayam loina leibadi yadabana. Yingsinaba moy ahumkak hana thamamme. Makhoina bu langla langsin bu khangba ngamdoribrane. Madumadi khangdre. Adubu yingsindabadi yadabanina lehloredana. Khangdre, leibak sida tawribase. Asmaina asum tawrabadi khulsida mi leiba kinaraklani. Kiba haibabu kinarabanine. Khul hongba yawrani hainaba yawrabani. Mangkriba nupi masani dugi imungi mi makai pibam madusu yengbaga ngamdeko uthongna nungaigidre. Nungaide haina karibu tawruni. Hiba khangdriba mayamsigi langla langsin khidang oirasu khangba ngamladi phadoba. Adubu oirabadi mipai thabainaba. Hinariba mayamase loina pharadabani mama. Adubu hojik phawbagide langla langjil amatta khangdrabanina. Adumu wara suwana khangnaba taredana. Numidang umam silaklabada imung ayambaso chak isin chanaduna tumna khiba matam oisilaklabada. Mithung sang aduda lairiba mayamasi chana thaknaba loisilakpa matang aduda khombana wadi haida mamitna. Ise phajiliba singduge chanaba thilurage. Thiluro. Ado leiriba makhoi ahum masina khangloidab lambi adumda chalo. Hoi che. Asi haina chapu amada chana thaknaba khara hanjillaga sangadogi thongdu hangtoklaga thokhiba aduda. Ngasai mithung sangadabu yengsinnabagidamak lehauriba makhoi singadana. Ta thomba nupadu thokre. Kari, thokra haiba. Lao, tanarusi adudi. Mana chatliba aduda soidana nupi macha angang ahal mayam ado loina lotlaga thamlamlani. Mani tada madu soiroi. Asi haina makhoi su tapna khombagi matungda adumak inakhirami. Khombasu matungda mi inarei khangbana umangi asong marakta asum changsilami. Makhoi ahumsu asum inarakpana asong manapi marak aduda khomba adu mangthokhirami. Makhoi ahumna koini yenglakpada khomba adu udrabada ngakna. Ta thomba nupadu mangkreni. Noiba munna yenghaudraba. Karomda chatkiba haiba khangaudraba adubo noiba munna yengba yadra. Yenglini tada. Asumna sum chatli haina inarakpane aduga swayoksilakpasida adum mangkre. Hey, lao adudi. Swaida soidana leirumgani. Napi sinaksu haidalaga munna yengsi. Yenglabani tada leiteba. Adudi moiksi soidana aikhoibu lamakna hannaba
신ꯕ ꯑꯣꯏꯔꯤꯅꯤ ꯂꯥꯎ ꯁꯪꯗ ꯑꯣꯏꯅ ꯍꯜꯂꯁꯤ ꯂꯥꯎ ꯍꯣꯏ ꯍꯣꯏ ꯇꯥꯗ ꯑꯁꯤ ꯍꯥꯏꯅ ꯃꯈꯣꯏ ꯑꯍꯨꯝ ꯑꯗꯨ ꯃꯤꯊꯨꯡ ꯁꯪ ꯑꯗꯣꯝ ꯇꯝꯅ ꯆꯦꯟꯈꯤꯔꯝꯃꯤ ꯃꯈꯣꯏꯅ ꯍꯦꯛ ꯆꯦꯟꯈꯤꯕꯒ ꯉꯁꯥꯏꯗꯒꯤ ꯃꯣꯡꯁꯣꯡ ꯑꯃꯗ ꯂꯩꯁꯤꯜꯂꯒ ꯂꯩꯔꯝꯕ ꯈꯣꯝꯕ ꯑꯗꯨ ꯐꯠ ꯊꯣꯛꯂꯛꯇꯨꯅ ꯃꯆꯤꯟꯗ ꯇꯞꯅ ꯑꯩꯒꯤ ꯏꯇꯨꯡ ꯏꯅꯖꯕꯒꯁꯨ ꯁꯥꯔꯤ ꯑꯁꯤ ꯍꯥꯏꯅ ꯈꯣꯡ ꯂꯝꯕꯤ ꯑꯃ ꯂꯩꯔꯤꯕ ꯑꯗꯣꯝꯗ ꯆꯨꯝꯇ꯭ꯔꯤꯡ ꯆꯠꯈꯤꯔꯝꯃꯤ कोई मो लमदन ओ कोई मो होय मा खंगबो खंगिने ngawbu ngawbra noibo namidang sidabu thongsibu asuk sapo kana hangdorakliba मान हारिबा कातु अमत्ता तादे मखोय अहुमदु अकोइबा अदु कोयवत वोत्तुना थिरमे अदबो करी सखी साबोन ओइबे याबा अमत्ता थेंगनदबना नुपी मचा मांखिबा अनिदुसु अमत्ता लैबगी सामिन फंगद्रबदा ता थोंबा कोइथि थिरे अमत्ता फंगद्रेने कमदौसिगे मोइसे कदाइदनो अरोटपा मदि लैरे कइनो नोइना हाइनरिदुबो करिसु नतेदा है नोइ अनिसु नुपादुना हलक्पा ngai मा लेमना थाबा याबा नतेको होय तादा से सी साद्रदि नोइ नयांग कंगलगा सीदौरिबनी इने ऐ सी सारगे अबे चारनो असी है मान हाइबे यारनो असी साद्रदि कंगलगा सीदौरिबनीने ऐदि सिनिंगदे अदुन सारनी कराइ पिरो अदुनिदना से चाउसे अदुनिदना कयादा हाउना सारिनोने चाउ अबे नंग बचानो कैदोगे अबे थादो नंग चानिंग्रगा तो ऐदि चानी थादो चाउ चानिंगदबा मोय चादबि तोकचानी चानिंगबा नंग चाउ अबे कैदोगे नंगबो अबे नंगना चानबदा करी हावके अबे ngasiди magi pali tarabani करी हाबिनो हाइबने अबे असुमना लेंबीना अपिक की मसादो नोमलम्मी अदु अपिक तो अरोइबा मिहुलगी खोंगाव म कावरमलगा अदुमक सोर होनम लेपखिरम्मी अबे कहीं नंग तवरिसिबो अबे कहीं नंग तवरिसिबो अपिक की मसादबु कोंदुना कन्न कपले अदुगा अतै नाकलदा लैरिबा नुपी मयाम अदुदी कीबना थक निकलगा तासिललगा लैरि मथंगी अयुक्तनी थोंबना अतै खुंजा खरदा असुमना पाउ तमले तादा मोई संग अदुदी करिसु लैते अदुबु उमंग सोमदा मखोई अरोनबा मफम अमदि सोइदना लेरमगनी येदना आइनदि थाजरे अदु होइरबदि उमंग सोमदा हेक्ता चंगलगा थिरुरसिदना नाइको आइखोइ म्याम चंगसिलगा थिरुबदा फंगलबदि फै फंगद्रबदि सोइदना मोइदु लोटखिबसु याय होइने मदुसु चुम्मिने अदुदी अखोइ कैदौसि हाइबा सुमदौरो नखोइ अहुम मरी तौरगा लोन नखोइना चिंगबा जगासिंग अदो हाइफेट करी लै हाइना यिंथोक्लोरो अदुगा कैगुंबा चिंगनिङाइ ओइबा खुदम चांगदम फंगलबदि पाउ हाइराउ मथांग अदुददि खुंजा मियाम चंगदुना थिरसु याइदना होइ दादा अदुमना तौरसि अदो नखोइने मिकुप नाहम सिंगदि पांगथोको होइ दादा हाय खोंबा अयवा हाइके अहोइसे हायो थबक सिंदो पांगथोख्रब नत्रो होइसे अदो
ꯀꯩꯝꯇꯗꯤ ꯆꯤꯡꯅꯅꯤꯡꯉꯥꯏ ꯑꯣꯏꯕ ꯑꯃꯠꯇ ꯊꯝꯗ꯭ꯔꯕ ꯅꯠꯇ꯭ꯔꯣ? ꯍꯣꯏ ꯏꯆꯦ. ꯍꯧꯖꯤꯛꯀꯥꯟꯁꯦ ꯆꯦꯛꯁꯤꯟꯗꯕ ꯌꯥꯗꯦ. ꯃꯌꯥꯝꯁꯤ ꯂꯣꯏꯅ ꯆꯤꯡꯅꯗꯅ ꯑꯩꯈꯣꯏꯒꯤ ꯁꯪ ꯑꯁꯤꯕꯨ ꯀꯨꯞꯁꯦꯟ ꯁꯦꯟꯅꯔꯤꯕꯅꯤ. ꯍꯣꯏ ꯏꯆꯦ. ꯑꯩꯁꯨ ꯈꯪꯅ ꯊꯕꯛ ꯄꯥꯡꯊꯣꯛꯂꯝꯅꯤ. ꯑꯗꯨꯒ ꯑꯃꯅ ꯑꯔꯣꯠꯄ ꯃꯐꯝꯗꯨꯒꯤ ꯂꯤꯈꯨꯟ ꯑꯃꯠꯇ ꯈꯨꯟꯖꯥ ꯑꯃꯠꯇꯅ ꯊꯤꯕꯗ ꯐꯪꯍꯟꯕ ꯌꯥꯗꯦ. ꯃꯗꯨꯁꯨ ꯑꯩꯅ ꯂꯣꯏꯅ ꯃꯥꯡꯍꯟꯈ꯭ꯔꯦ. ꯀꯅꯥ ꯑꯃꯠꯇꯅ ꯊꯤꯕ ꯐꯪꯂꯔꯣꯏ. ꯑꯗꯨꯅꯤꯗꯅ ꯑꯩꯅ ꯈꯪꯂꯕꯅꯤ ꯅꯪꯁꯦ ꯍꯤꯔꯝꯁꯤꯗ ꯑꯗꯨꯛꯀꯤ ꯃꯇꯤꯛ ꯍꯩꯊꯣꯏ ꯁꯤꯡꯊꯣꯏꯒꯅꯤ ꯍꯥꯏꯕ. ꯑꯗꯨꯕꯨꯗꯤ ꯏꯆꯦꯅ ꯇꯝꯕꯤꯕꯒꯤꯅꯤꯗ. ꯑꯗꯨ ꯈꯛꯅ ꯆꯠꯂꯨ. ꯑꯩꯅ ꯏꯪꯒꯤꯠ ꯄꯤꯕꯒ ꯈꯛꯅ ꯊꯕꯛꯇꯣ ꯁꯠ ꯁꯠ ꯇꯧꯁꯤꯜꯂꯛꯀꯗꯕ. ꯍꯣꯏ ꯏꯆꯦ. ꯐꯔꯦ, ꯑꯗꯨꯗꯤ ꯆꯥꯛꯈꯨꯝꯗ ꯆꯪꯂꯣ. ꯊꯣꯡꯂꯤ ꯊꯥꯛꯂꯤ ꯃꯌꯥꯝꯗꯨ ꯑꯃꯠꯇ ꯁꯣꯏꯗꯅꯕ ꯍꯥꯏꯅ ꯌꯦꯡꯁꯤꯜꯂꯨꯔꯣ. ꯍꯣꯏ ꯍꯣꯏ ꯏꯆꯦ. ꯗꯥꯊꯣꯝꯕ, ꯁꯣꯝꯗꯗꯤ ꯀꯩꯝꯇ ꯂꯩꯇꯦꯗ. ꯑꯁꯣꯝꯗꯁꯨ ꯀꯣꯏꯌꯦꯡ ꯌꯦꯡꯉꯨꯕꯅꯤ. ꯑꯗꯣ ꯂꯝꯕꯤ ꯃꯆꯥ ꯑꯃꯗꯤ ꯂꯩꯍꯧꯏ. ꯀꯔꯥꯏ? ꯑꯃꯗꯤ ꯂꯩ. ꯑꯁꯤꯗ ꯍꯥꯏꯐꯦꯠ ꯆꯠꯂꯒ ꯌꯦꯡꯁꯤ. ꯗꯥꯗꯥ, ꯑꯁꯤꯗꯤ ꯑꯩꯈꯣꯏ ꯏꯄꯨ ꯏꯕꯦꯟ ꯍꯣꯏꯅ ꯃꯈꯣꯏꯅ ꯍꯥꯏꯕꯗ ꯑꯀꯟꯕ ꯂꯩꯐꯝꯅꯤ ꯍꯥꯏꯕꯅꯤ. ꯑꯁꯤꯔꯣ ꯑꯩꯈꯣꯏ ꯏꯃꯥ ꯍꯣꯏꯅꯒ ꯇꯔꯦꯠꯀꯤ ꯃꯐꯝꯅꯤ ꯀꯥꯏꯅ ꯍꯥꯏꯅꯕꯗꯣ? ꯍꯦꯔꯥ, ꯇꯥꯅꯤꯡꯗ꯭ꯔꯦ. ꯊꯥꯏꯅꯒꯤ ꯃꯤ ꯌꯥꯝꯅ ꯇꯥꯗ꯭ꯔꯤꯉꯩꯒꯤ ꯋꯥꯅꯤ ꯑꯗꯨꯗꯤ. ꯍꯧꯖꯤꯛꯀꯤ ꯃꯇꯝ ꯑꯁꯤꯗꯕꯨ ꯃꯤꯅ ꯒꯤꯔꯤ ꯒꯤꯔꯤ ꯏꯟꯅꯔꯕ ꯀꯥꯟꯅꯁꯤꯗ ꯂꯥꯏ ꯇꯤꯟ ꯑꯃꯠꯇ ꯂꯩꯐꯝ ꯆꯥꯐꯝ ꯂꯩꯕ ꯅꯠꯇꯦꯗ. ꯂꯥꯎ, ꯆꯪꯂꯨꯔꯁꯤ ꯂꯥꯎ. ꯑꯁ, ꯇꯟꯗꯤ. ꯍꯩ, ꯇꯟꯕꯒ ꯌꯥꯔꯣꯏꯅꯦ. ꯂꯥꯎ. ꯑꯁꯨꯝꯅ ꯊꯣꯝꯕꯅ ꯅꯨꯄꯥ ꯃꯆꯥ ꯑꯅꯤꯗꯨꯕꯨ ꯆꯤꯡꯂꯒ ꯂꯝꯕꯤ ꯃꯆꯥ ꯑꯃ ꯂꯩꯔꯤꯕꯗꯣꯝꯗ ꯑꯁꯨꯝ ꯂꯥꯛꯄꯗ ꯀꯥꯏꯅꯊꯪꯗ ꯆꯤꯡꯒꯤ ꯅꯥꯄꯣꯝ ꯂꯝꯕꯤ ꯆꯠꯐꯝ ꯂꯩꯇꯕ ꯑꯃꯗ ꯑꯣꯏꯅ ꯇꯥꯔꯝꯃꯤ. ꯗꯥꯊꯣꯝꯕ, ꯑꯁꯤꯗꯤ ꯆꯤꯡꯒꯤ ꯅꯥꯄꯣꯝꯅꯤ. ꯑꯁꯤꯗꯒꯤꯗꯤ ꯀꯩꯁꯨ ꯆꯠꯐꯝ ꯂꯩꯇ꯭ꯔꯦ. ꯉꯔꯥꯡꯒꯤ ꯅꯨꯄꯥꯗꯨꯅ ꯃꯥꯡꯈꯤꯕ ꯑꯗꯨ ꯑꯁꯤꯒꯤ ꯂꯝꯕꯤ ꯑꯁꯤꯗ ꯁꯣꯏꯗꯅ ꯆꯠꯄ ꯑꯣꯏꯔꯝꯒꯅꯤ. ꯃꯍꯥꯛꯅ ꯂꯝꯕꯤ ꯂꯩꯇ꯭ꯔꯕꯗꯤ ꯀꯔꯣꯝꯗꯕꯨ ꯆꯠꯂꯤꯕꯖꯥꯠꯅꯣꯅꯦ? ꯗꯥꯊꯣꯝꯕ, ꯁꯤꯗꯒꯤꯗꯤ ꯆꯠꯐꯝ ꯂꯩꯇ꯭ꯔꯦ. ꯅꯣꯏꯅ ꯁꯦꯔꯥꯟ ꯇꯨꯔꯥꯟ ꯑꯣꯏꯅ ꯎꯕꯗꯨꯝ ꯑꯣꯏꯔꯝꯅꯤ. ꯍꯜꯂꯁꯤꯕ. ꯑꯦꯍꯦ, ꯅꯣꯏꯅ ꯀꯔꯤ ꯈꯪꯉꯗꯅ? ꯂꯥꯎ, ꯍꯥꯏꯐꯦꯠ ꯑꯇꯣꯞꯄ ꯆꯠꯐꯝ ꯂꯩꯕ꯭ꯔꯥ ꯍꯥꯏꯕꯗꯣ ꯌꯦꯡꯉꯨ. ꯍꯣꯏ ꯍꯣꯏ ꯍꯣꯏ, ꯌꯦꯡꯂꯒꯦ. ꯑꯁꯤ ꯍꯥꯏꯅ ꯑꯅꯤꯗꯨ ꯇꯟꯗꯦ ꯃꯥꯟꯗꯦ ꯇꯧꯅ ꯌꯦꯡꯂꯁꯨ ꯀꯩꯁꯨ ꯂꯩꯇꯕ ꯑꯗꯨꯗ ꯑꯅꯤꯗꯨ ꯍꯥꯏꯐꯦꯠ ꯃꯉꯛ ꯍꯥꯏꯅꯔꯒ, ꯗꯥꯊꯣꯝꯕ, ꯀꯩꯝꯇ ꯂꯩꯇꯤꯌꯦ, ꯍꯟꯅꯕ ꯇꯧꯔꯁꯤꯕ. ꯐꯔꯦ ꯐꯔꯦ, ꯂꯥꯛꯑꯣ ꯍꯜꯂꯁꯤ. ꯊꯥ 4ꯒꯤ ꯃꯇꯨꯡꯅꯤ. ꯂꯪꯂꯥ ꯂꯪꯖꯤꯜ ꯑꯃꯠꯇ ꯈꯪꯈꯤꯗꯅ ꯃꯥꯡꯈꯤꯕ ꯃꯤꯁꯤꯡ ꯑꯗꯨꯒꯤ ꯃꯔꯝꯗ ꯑꯗꯨꯃꯛ ꯊꯤꯖꯤꯟꯕ ꯂꯦꯞꯈ꯭ꯔꯕꯅꯤ. ꯃꯤꯊꯨꯡꯁꯪ ꯑꯗꯨꯁꯨ ꯆꯤꯡꯅꯔꯕꯁꯨ ꯁꯥꯈꯤ ꯁꯥꯕꯣꯟ ꯐꯪꯗꯕꯅ ꯑꯗꯨꯃꯛ ꯍꯥꯟꯅꯒꯨꯝꯅ ꯆꯂꯥꯏꯔꯤꯕꯅꯤ. ꯑꯗꯨꯕꯨ ꯅꯣꯡꯃꯗꯤ ꯂꯥꯏꯕꯛ ꯊꯤꯕ ꯍꯥꯏꯒꯗ꯭ꯔꯥ ꯀꯔꯤꯅꯣ, ꯅꯧꯅ ꯊꯨꯡꯂꯕ ꯅꯨꯄꯥ ꯑꯃꯅ ꯃꯤꯊꯨꯡꯁꯪ ꯄꯥꯟꯅꯕꯤ ꯑꯗꯨꯗ ꯑꯁꯨꯝꯅ ꯍꯥꯏꯔꯝꯃꯤ. ꯏꯆꯦ ꯍꯣꯏ ꯃꯤꯊꯨꯡꯁꯪ ꯑꯁꯤꯒꯤ ꯑꯣꯛꯁꯥ ꯊꯣꯡꯕ ꯑꯁꯦ ꯑꯁꯨꯛꯀꯤ ꯃꯇꯤꯛ ꯍꯥꯎꯏ ꯍꯥꯏꯅ ꯃꯃꯤꯡ ꯆꯠꯂꯤ. 이붕어, 타갓바기 와디 나떼고 ꯑꯩꯈꯣꯏꯒꯤ ꯆꯥꯛꯈꯨꯝꯗ ꯊꯣꯡ ꯊꯥꯛꯂꯤꯕ ꯅꯨꯄꯥ ꯑꯅꯤꯗꯨꯅ ꯍꯩꯕ ꯈꯨꯍꯩꯁꯤꯗꯤ ꯁꯩꯇ ꯅꯆꯤꯟ ꯊꯤ ꯍꯥꯏꯅꯤ. ꯅꯪꯁꯨ ꯆꯥꯔꯗꯤ ꯁꯣꯏꯗꯅ ꯑꯁꯤꯗ ꯁꯨꯝ ꯂꯩꯕꯨ ꯂꯩꯅꯤꯡꯉꯦ ꯍꯥꯏꯔꯛꯇꯧꯔꯤꯕꯖꯥꯠꯅꯤ. ꯑꯗꯨꯅꯕꯨꯅꯤ ꯏꯆꯦ, ꯑꯩꯅ ꯏꯆꯦ ꯍꯣꯏꯒꯤ ꯈ꯭ꯋꯥꯏꯗꯒꯤ ꯍꯥꯎꯕ ꯑꯣꯛꯁꯥ ꯊꯣꯡꯕꯗꯣ ꯍꯪꯖꯔꯤꯕ ꯑꯁꯤ. ꯍꯣꯏꯗ, ꯑꯩꯁꯨ ꯈꯪꯉꯤ ꯀꯩꯗꯧꯒꯦ. ꯍꯧꯖꯤꯛ ꯑꯌꯨꯛꯀꯤ ꯏꯟꯁꯥꯡꯗꯣ ꯑꯗꯨꯗ ꯍꯥꯞꯂꯛꯑꯒꯦ. ꯑꯗꯨ ꯑꯣꯏꯔꯗꯤ ꯌꯥꯔꯦꯗꯅ. ꯍꯣꯏ, ꯌꯥꯔꯦ ꯏꯆꯦ, ꯑꯗꯨꯕꯨ ꯑꯣꯏꯔꯕꯗꯤ. ꯑꯁꯨꯝꯅ ꯃꯈꯣꯏ ꯑꯅꯤꯗꯨ ꯉꯥꯏꯍꯥꯛ ꯋꯥꯔꯤ ꯋꯥꯇꯥꯏ ꯁꯥꯔꯒ ꯑꯌꯨꯛꯀꯤ ꯆꯥꯛ ꯑꯗꯨ ꯆꯥꯕꯒꯤ ꯃꯇꯝꯗ ꯃꯥꯒꯤ ꯆꯥꯛ ꯑꯗꯨ ꯄꯨꯊꯣꯛꯇꯨꯅ ꯊꯝꯂꯝꯕꯗ, ꯍꯥꯏ ꯑꯊꯧꯕ, ꯅꯪꯒꯤ ꯆꯥꯛ ꯊꯥꯡꯗꯣꯛꯂꯦꯅꯦ. ꯅꯪꯒꯤ ꯑꯣꯛꯁꯥ ꯊꯣꯡꯕꯁꯦ ꯏꯪꯈ꯭ꯔꯗꯤ ꯍꯥꯎꯔꯔꯣꯏꯅꯦ. ꯍꯣꯏ ꯏꯆꯦ, ꯊꯣꯛꯂꯦ. ꯑꯗꯣ ꯑꯩ ꯈꯨꯠ ꯑꯝꯇ ꯍꯥꯝꯃꯛꯈꯤꯒꯦ ꯏꯆꯦ. ꯍꯥꯎꯔꯅꯤ, ꯑꯣꯛꯁꯥ ꯆꯥꯗꯧꯔꯦꯗꯅ. ꯑꯁꯨꯝꯅ ꯑꯊꯧꯕꯅ ꯐꯝꯊꯔꯒ ꯆꯥꯛ ꯑꯗꯨꯕꯨ ꯀꯣꯊꯔꯗꯨꯅ ꯑꯣꯛꯁꯥ ꯊꯣꯡꯕ ꯑꯗꯨ ꯃꯇꯣꯡ ꯑꯃꯅꯤ ꯂꯧꯈꯠꯂꯒ ꯆꯥꯔꯝꯃꯤ. ꯑꯗꯨꯅ ꯃꯃꯤꯠ ꯃꯅꯥ ꯑꯣꯟꯗꯅ ꯍꯦꯛꯇ ꯇꯦꯡꯒꯣꯠ ꯑꯗꯨꯗ ꯃꯥꯔꯨꯕꯗ ꯃꯤꯒꯤ ꯃꯌꯥꯒꯨꯝꯕ ꯑꯃ ꯇꯥꯞ ꯄꯥꯏꯔꯨꯕ ꯑꯗꯨꯗ ꯏꯈꯪ ꯈꯪꯅ, "ꯑꯣ ꯏꯃꯥ, ꯀꯩꯅꯣꯅꯦ? ꯏꯁ, ꯁꯤꯗꯤ ꯃꯤꯒꯤ ꯃꯌꯥꯅꯤꯅꯦ.
ꯑꯩꯅ ꯆꯥꯏꯁꯤ ꯃꯤ ꯑꯣꯏꯔ ꯃꯥꯜꯂꯦ ꯑꯁꯨꯝꯅ ꯃꯄꯥꯟꯂꯣꯝꯗ ꯆꯦꯟꯊꯣꯛꯈꯤꯔꯝꯃꯤ ꯃꯥꯒꯤ ꯂꯥꯏꯕꯛ ꯐꯕ ꯍꯥꯏꯒꯗ꯭ꯔꯥ ꯀꯔꯤꯅꯣ ꯃꯤꯊꯨꯡ ꯁꯪ ꯄꯥꯟꯅꯕꯤ ꯑꯗꯨꯅ ꯅꯥꯀꯜ ꯑꯃꯔꯣꯝꯗ ꯃꯤꯒꯤ ꯑꯆꯥ ꯑꯊꯛ ꯌꯦꯡꯁꯤꯟꯕ ꯊꯣꯛꯈ꯭ꯔꯤꯉꯩ ꯑꯣꯏꯕꯅ ꯃꯍꯥꯛꯅ ꯃꯌꯥ ꯊꯦꯡꯅꯕ ꯑꯗꯨ ꯈꯪꯗꯤ ꯈꯪꯍꯧꯔꯝꯗꯦ ꯑꯁꯨꯝꯅ ꯉꯥꯏꯍꯥꯛ ꯃꯁꯥꯗꯨ ꯍꯥꯗꯣꯛꯂꯕ ꯇꯨꯡꯗ ꯇꯞꯅ ꯁꯣꯔ ꯑꯗꯨ ꯍꯣꯟꯊꯔꯒ ꯑꯁ ꯃꯐꯝꯁꯤꯗ ꯀꯨꯏꯅ ꯂꯩꯊꯕ ꯌꯥꯗꯦ ꯀꯨꯏꯅꯒ ꯂꯩꯊꯔꯕꯗꯤ ꯁꯣꯏꯗꯅ ꯊꯋꯥꯏ ꯊꯥꯈꯤꯕ ꯇꯥꯔꯦ ꯑꯁꯤ ꯈꯟꯅ ꯑꯊꯧꯕ ꯑꯗꯨ ꯆꯥꯕꯒ ꯑꯃꯠꯇ ꯂꯣꯏꯁꯤꯟꯗ ꯃꯈꯨꯠ ꯃꯁꯥ ꯍꯥꯝꯗꯣꯛꯂꯒ ꯃꯐꯤ ꯃꯔꯣꯜ ꯑꯗꯨ ꯂꯣꯏꯁꯤꯜꯂꯒ ꯊꯣꯛꯂꯛꯄ ꯑꯗꯨꯗ ꯃꯤꯊꯨꯡ ꯁꯪ ꯄꯥꯟꯅꯕꯤ ꯑꯗꯨ ꯏꯉꯛ ꯉꯛꯅ ꯅꯪꯕꯨ ꯍꯌꯦꯡ ꯐꯥꯎꯕ ꯑꯁꯤꯗ ꯂꯩꯔꯒ ꯅꯪꯒꯤ ꯈꯣꯡꯆꯠ ꯑꯗꯨꯕꯨ ꯃꯈꯥ ꯆꯠꯊꯅꯤ ꯍꯥꯏꯗꯥꯏꯅꯦ ꯀꯩꯅꯣ ꯑꯗꯨꯒ ꯍꯥꯊꯨ ꯍꯥꯊꯨ ꯆꯠꯂꯒꯦ ꯍꯥꯏꯔꯤꯕ꯭ꯔꯣ ꯏꯆꯦ ꯑꯊꯨꯕ ꯊꯕꯛ ꯑꯃ ꯂꯥꯛꯂꯦ ꯑꯗꯨꯅ ꯆꯠꯇꯕ ꯌꯥꯗ꯭ꯔꯦ ꯑꯣ ꯍꯣꯏ ꯍꯣꯏ ꯑꯗꯨꯕꯨ ꯑꯣꯏꯔꯗꯤ ꯑꯗꯨ ꯏꯆꯦ ꯑꯩ ꯑꯃꯨꯛ ꯆꯠꯂꯦꯀꯣ ꯏꯆꯦ ꯑꯁꯨꯝꯅ ꯑꯊꯧꯕ ꯑꯗꯨ ꯍꯥꯊꯨ ꯍꯥꯊꯨ ꯆꯦꯟꯊꯣꯛꯈꯤꯔꯝꯃꯤ ꯃꯥꯒꯤ ꯃꯇꯧ ꯑꯗꯨꯗ ꯃꯤꯊꯨꯡ ꯁꯪ ꯄꯥꯟꯅꯕꯤ ꯑꯗꯨꯅ ꯉꯛꯆꯥꯅꯅ ꯀꯩꯅꯣꯅꯦ ꯃꯁꯤꯕꯣ ꯃꯤꯄꯥꯏ ꯊꯕꯥꯏꯕꯗꯧꯅ ꯇꯧꯔꯤꯁꯤꯕꯣ ꯏꯆꯦ ꯏꯆꯦ ꯀꯩꯗꯧꯔꯦ ꯍꯥꯏꯕꯅꯣ ꯑꯔꯥꯛ ꯑꯈꯪꯅꯕꯗꯧꯅ ꯁꯣꯝꯗ ꯑꯃꯨꯛꯇ ꯂꯥꯛꯄꯤꯌꯨ ꯀꯩꯗꯧꯔꯦ ꯍꯥꯏꯕꯅꯣ ꯇꯨ ꯏꯆꯦ ꯑꯁꯨꯝꯅ ꯈꯣꯝꯕ ꯑꯗꯨ ꯇꯦꯡꯒꯣꯠ ꯑꯃꯗ ꯌꯥꯎꯔꯤꯕ ꯃꯤꯒꯤ ꯃꯌꯥ ꯑꯗꯨ ꯎꯠꯂꯝꯃꯤ ꯃꯗꯨ ꯎꯕꯗ ꯃꯤꯊꯨꯡ ꯁꯪ ꯄꯥꯟꯅꯕꯤꯗꯨ ꯍꯥꯏꯐꯦꯠ ꯃꯁꯥꯗꯨ ꯈꯧꯇꯛ ꯆꯥꯅ ꯏꯁ ꯑꯗꯨꯗꯤ ꯀꯝꯗꯧꯔꯤꯕ ꯍꯥꯏꯈꯩ ꯍꯥꯏꯗꯣꯛꯂꯨꯔꯒ ꯑꯊꯧꯕꯅ ꯃꯤꯄꯥꯏ ꯊꯤꯕꯥꯏꯕꯗꯧꯅ ꯆꯦꯟꯈ꯭ꯔꯤꯕ ꯑꯗꯨ ꯋꯥꯈꯜ ꯈꯪꯇꯥ ꯇꯥꯔꯛꯂꯝꯃꯤ